ꯀꯥꯏ ꯆꯠꯂꯨꯏꯅꯣ? ꯑꯣ, ꯁꯤꯗ ꯊꯕꯛ ꯑꯃ ꯂꯥꯛꯄꯅꯦ, ꯅꯪꯒꯤꯁꯤꯗ ꯆꯪꯉꯛꯏꯕꯅꯤꯅꯦꯍꯦ꯫ ꯄꯨꯛꯁꯤꯁꯨ ꯀꯣꯔꯐꯨꯒ ꯃꯥꯜꯂꯦ ꯍꯧꯖꯤꯛꯀꯥꯟꯗꯤ꯫ ꯅꯪꯒꯤ ꯊꯕꯛꯁꯤꯗꯤ ꯀꯔꯝ ꯀꯔꯝ ꯇꯧꯔꯤꯕ? ꯑꯁ, ꯈꯪꯗꯦ ꯃꯥꯃ, ꯁꯝ ꯀꯛꯄꯁꯦ ꯇꯧꯔꯤꯁꯦ꯫ ꯑꯩꯁꯦ ꯈ꯭ꯋꯥꯡꯒ ꯌꯥꯗꯕꯒ ꯂꯦꯞ ꯂꯩꯕꯗꯣ ꯋꯥꯏꯅ ꯇꯣꯛꯑꯁꯤꯔ ꯈꯜꯂꯤ꯫ ꯀꯔꯤ? ꯇꯣꯛꯑꯒꯦ ꯍꯥꯏꯕ? ꯍꯣꯏ, ꯇꯣꯛꯑꯒꯦ ꯃꯥꯃ꯫ ꯑꯁ, ꯈ꯭ꯋꯥꯡꯒ ꯌꯥꯗꯕ ꯌꯥꯝ ꯋꯥꯏ ꯁꯤ ꯊꯕꯛꯁꯦ꯫ ꯀꯔꯤ? ꯇꯣꯛꯑꯒꯦ ꯍꯥꯏꯕ? ꯍꯦꯔꯥ ꯏꯕꯣ, ꯅꯣꯏ ꯍꯧꯖꯤꯛꯀꯥꯟ ꯑꯉꯥꯡꯁꯤꯡꯁꯤꯅꯅꯦ, ꯋꯥꯏꯗ ꯍꯥꯏ, ꯀꯩꯅꯣꯝ ꯇꯧꯕ ꯌꯥꯗꯦ, ꯋꯥꯏꯅ ꯍꯦꯛꯇ ꯃꯥꯡ ꯊꯥꯏꯁꯤꯕꯨ ꯀꯃꯥꯏꯅ ꯇꯧꯔꯤꯅꯣ? ꯍꯥ? ꯅꯣꯏ ꯃꯥꯃ ꯍꯣꯏ ꯃꯇꯝꯗꯗꯤꯅꯦ ꯁꯦ, ꯂꯧꯔꯤ ꯌꯥꯟꯕ ꯁꯦ, ꯊꯕꯛ ꯏꯟꯈꯥꯡꯁꯦ ꯂꯣꯏ ꯁꯨꯔꯤꯕꯅꯤ꯫ ꯑꯩꯈꯣꯏ ꯃꯇꯝꯗꯗꯤꯅꯦ ꯁꯦ, ꯃꯤꯒꯤ ꯂꯧꯁꯨ ꯁꯨꯅꯤ, ꯑꯩꯈꯣꯏꯒꯤꯁꯨ ꯁꯨꯅꯤ, ꯑꯗꯒꯤ ꯁꯦ, ꯍꯧꯖꯤꯛ ꯇ꯭ꯔꯦꯛꯇꯔ ꯀꯥꯏꯅ ꯊꯣꯛꯏꯁꯦ ꯃꯇꯝꯗꯨꯗꯗꯤ ꯂꯩꯄꯣꯟꯇꯦ, ꯅꯣꯏ ꯃꯥꯃ ꯍꯣꯏ ꯃꯇꯝꯗꯗꯤ, ꯈꯪꯕ꯭ꯔꯥ? ꯁꯦ, ꯁꯝꯄꯣꯠ ꯈꯣꯏꯕ, ꯀꯩꯗꯧꯕ, ꯂꯣꯏ ꯂꯥꯡꯒꯣꯜ ꯇꯧꯗꯅ ꯂꯩꯈꯣꯝ ꯂꯩꯅꯥꯝ ꯃꯔꯛꯁꯤꯗꯅꯦ ꯋꯥꯈ꯭ꯔꯕꯖꯥꯠꯅꯤ꯫ ꯏꯃꯨꯡ ꯄꯨꯕꯁꯦ ꯆꯤꯡꯂꯣꯟ ꯃꯔꯤ ꯃꯉꯥ ꯂꯥꯜꯂꯒꯅꯤ ꯆꯠꯂꯤ, ꯎꯈ꯭ꯔꯨꯜ ꯇꯥꯟꯅ ꯈꯣꯡꯅ ꯆꯠꯂꯤꯅꯤ ꯅꯣꯏ ꯃꯥꯃ ꯍꯣꯏꯒꯤ ꯃꯇꯝꯗꯨꯗ꯫ ꯏ, ꯀꯔꯤ? ꯎꯈ꯭ꯔꯨꯜ ꯇꯥꯟꯅ ꯈꯣꯡ ꯆꯠꯂꯦꯕ? ꯍꯣꯏꯅꯦ, ꯃꯥꯃ ꯍꯣꯏ ꯃꯇꯝꯗꯨꯗꯩꯗ ꯋꯥꯅ ꯍꯣꯠꯅꯔꯛꯈꯤꯕꯅꯣ, ꯃꯥꯃꯗꯁꯨ ꯄꯤꯛꯇꯅ ꯂꯩꯍꯧꯔꯤꯁꯦ꯫ ꯍꯦꯔꯥ, ꯄꯤꯛꯄꯗꯨꯕꯨꯗꯤ ꯑꯩꯈꯣꯏꯒꯤ ꯏ ꯃꯔꯤ ꯑꯣꯏ ꯇꯧꯔꯤꯅꯤ꯫ ꯅꯣꯏ ꯍꯧꯖꯤꯛꯇꯤ ꯌꯥꯝ ꯅꯨꯡꯉꯥꯏꯔꯦ ꯀꯩꯅꯣ ꯁꯦ, ꯁꯤꯂꯤꯡ ꯍꯥꯗꯅ ꯈꯣꯠꯇꯅ ꯅꯨꯡꯉꯥꯏꯕ ꯃꯐꯝꯗꯅꯤ ꯅꯣꯏ꯫ ꯅꯨꯡꯁꯥ ꯁꯥꯕ ꯅꯠꯇꯦ, ꯅꯣꯡꯖꯨ ꯅꯨꯡꯁꯥ ꯐꯪꯕ ꯅꯠꯇꯦ꯫ ꯃꯥꯃ ꯍꯣꯏ ꯃꯇꯝꯗꯗꯤ ꯊꯕꯛ ꯁꯨꯕꯁꯦ ꯅꯣꯡꯖꯨ ꯅꯨꯡꯁꯥ ꯈꯥꯛꯇꯦ꯫ ꯑꯦ, ꯇꯣꯛꯄ ꯌꯥꯗꯦꯀꯣ ꯏꯕꯣ, ꯍꯣꯠꯅꯕ ꯀꯟꯗ꯭ꯔꯗꯤ ꯀꯃꯥꯏꯅ ꯃꯤ ꯑꯣꯏꯅꯤ? ꯇꯣꯛꯄ ꯌꯥꯗꯦ꯫ ꯃꯥꯃ, ꯍꯥꯏꯕꯗꯣ ꯍꯥꯏꯕꯅꯦ, ꯑꯗꯣ ꯊꯕꯛꯁꯦ ꯑꯩ ꯁꯤ ꯇꯧꯅꯤꯡꯉꯛꯇ꯭ꯔꯦꯅꯦ, ꯑꯇꯣꯞꯄ ꯑꯃ ꯇꯧꯅꯤꯡꯉꯦ꯫ ꯁꯤꯗꯤ ꯋꯥꯕꯁꯦ ꯌꯥꯝ ꯋꯥꯈ꯭ꯔꯦꯕ, ꯋꯥꯕꯕꯨ ꯁꯤ ꯌꯦꯡꯉꯣ, ꯅꯣꯡꯉꯥꯟꯕꯗꯩ ꯂꯦꯞꯄꯗꯣ ꯅꯨꯃꯤꯠ ꯇꯥꯕ ꯂꯦꯞꯄꯒꯅꯤ ꯂꯩꯗꯣꯏꯁꯦ ꯃꯥꯃ꯫ ꯅꯨꯡꯁꯥꯕꯨꯗꯤ ꯁꯥꯗꯦꯕꯨ ꯋꯥꯕꯗꯤ ꯑꯁ ꯂꯣꯏꯔꯦ꯫ ꯐꯔꯦ, ꯐꯔꯦ, ꯏꯕꯨꯡꯉꯣ, ꯑꯗꯨꯗꯤ ꯃꯥꯃ ꯑꯃꯨꯛ ꯍꯥꯏꯗꯣꯛꯈ꯭ꯔꯒꯦꯀꯣ꯫ ꯁꯤ ꯕꯦꯡꯒꯤꯗꯨꯗ ꯅꯪ ꯃꯥꯃꯁꯦ ꯆꯠꯂꯨꯒꯦꯅ ꯂꯥꯛꯄꯅꯦ, ꯑꯗꯨꯗ ꯅꯪꯒꯤꯁꯤꯗ ꯎꯕꯗꯨꯗ ꯍꯦꯛ ꯍꯥꯏꯖꯤꯜꯂꯛꯄꯅꯦ꯫ ꯍꯣꯠꯅꯕ ꯂꯦꯞꯄ ꯌꯥꯗꯦꯀꯣ, ꯏꯕꯨꯡꯉꯣ꯫ ꯍꯣꯏ, ꯍꯣꯏ, ꯃꯥꯃ꯫ ꯑꯣ, ꯆꯠꯂꯦ, ꯆꯠꯂꯦ꯫ ꯃꯥꯃ꯫ ꯀꯔꯤ, ꯃꯣꯏ ꯊꯥꯏꯅꯒꯤ ꯑꯍꯟꯁꯤꯡꯒꯤ ꯍꯧꯅꯕꯤ ꯍꯦꯟꯖꯟ ꯍꯦꯟꯖꯟ ꯍꯥꯏꯖꯤꯟꯁꯨ ꯇꯧꯔꯛꯀꯅꯤꯕ꯫ ꯀꯔꯤ, ꯑꯩꯈꯣꯏ ꯕꯥꯁꯨ ꯌꯦꯡꯉꯣ ꯁꯦ, ꯂꯣꯛꯇꯥꯛ ꯂꯥꯜꯂ ꯂꯥꯏꯔꯤꯛ ꯇꯝ ꯆꯠꯂꯤꯅꯤ, ꯑꯗꯨꯁꯨ ꯏꯔꯣꯏꯔꯒ꯫ ꯖꯨꯠ ꯃꯦꯠ ꯆꯥꯗꯕ ꯀꯔꯤ, ꯊꯥ ꯃꯈꯥꯏ ꯑꯃ ꯆꯔꯥ ꯍꯦꯜꯂꯤꯅꯦ꯫ ꯑꯣꯏꯔꯣꯏ ꯄꯥꯔꯣꯏꯗꯕ, ꯑꯗꯨꯁꯨ ꯎꯇꯤ ꯆꯥꯔꯒ ꯅꯨꯃꯤꯠ 5ꯅꯤ ꯂꯦꯜꯂꯦꯒꯨꯝꯕ꯫ ꯑꯍꯟꯁꯤꯡꯁꯤꯅ ꯉꯥꯡꯕꯁꯤꯅꯀꯣ, ꯇꯥꯕ ꯉꯥꯛꯇ꯫ ꯀꯃꯥꯏꯅ ꯇꯧꯕꯅꯣ ꯈꯪꯗꯦ ꯍꯧꯖꯤꯛꯀꯥꯟ ꯑꯍꯟꯁꯤꯡꯁꯦ꯫ ꯑꯁ, ꯉꯁꯤꯗꯤ ꯁꯅꯥꯍꯟꯕꯤꯗꯨ ꯊꯦꯡꯅꯔꯝꯃꯤꯅꯦ꯫ ꯃꯥ ꯄꯤꯔꯨꯛ ꯌꯣꯜꯂ ꯃꯥꯜꯂꯦꯅꯦ꯫ ꯀꯨꯏꯔꯦꯗ ꯑꯩꯅ ꯃꯥ ꯎꯈꯤꯗꯕꯁꯦ꯫ ꯐꯤꯔꯨꯛ ꯌꯣꯜꯂꯁꯨ ꯑꯁ, ꯃꯁꯛꯇꯣ ꯍꯜꯂꯝꯗ꯭ꯔꯤꯅꯦꯍꯦ꯫ ꯋꯥꯈꯜꯒꯁꯦ ꯏꯅꯧ ꯅꯧꯊꯣꯔꯛꯏꯗ꯫ ꯃꯇꯝ ꯀꯨꯏꯔꯕꯒꯤ ꯇꯨꯡꯗ꯫ ꯍꯩꯃꯥ, ꯑꯉꯥꯡꯁꯤꯡꯁꯦ ꯌꯦꯡꯉꯨꯅꯦ꯫ ꯅꯨꯡ ꯊꯥꯗꯔꯤꯁꯦ ꯌꯦꯡꯉꯨꯅꯦ ꯄꯨꯈ꯭ꯔꯤꯁꯤꯗ꯫ ꯍꯦ! ꯂꯝ ꯍꯦꯟꯒꯅꯨꯅꯦ, ꯍꯦ! ꯃꯁꯤ ꯑꯉꯥꯡꯁꯤꯡꯁꯦ ꯌꯦꯡꯉꯣ꯫ ꯍꯦ! ꯅꯋꯥ ꯂꯧꯗꯦ, ꯄꯨꯀꯪ! ꯂꯥꯎ, ꯂꯥꯎ꯫ ꯃꯆꯤꯟꯒ ꯈꯨꯝꯅꯦ꯫ ꯍꯦ! ꯀꯔꯤ? ꯃꯁꯤꯗ ꯍꯥꯠꯂꯒꯦ꯫ ꯍꯦ! ꯃꯁꯤꯒꯤ ꯑꯉꯥꯡꯁꯤꯡꯁꯦ ꯃꯁꯤ꯫ ꯍꯦ! ꯉꯝꯗ꯭ꯔꯤꯅꯦꯍꯦ꯫ ꯅꯍꯥ ꯑꯣꯏꯔꯤꯉꯩꯒꯤ ꯂꯝꯖꯦꯟꯗꯣ ꯑꯃꯠꯇ ꯌꯥꯎꯔꯝꯗ꯭ꯔꯦ꯫ ꯑꯁ, ꯑꯉꯥꯡꯅꯦꯅ ꯇꯧꯔꯤꯁꯦ꯫ ꯃꯃꯥ ꯃꯄꯥꯁꯤꯡꯁꯤꯅ ꯑꯃꯠꯇ ꯇꯝꯕꯤꯗꯕꯅꯤꯅꯦ꯫ ꯋꯥꯉꯥꯡ ꯁꯉꯥꯡꯒꯁꯦ ꯂꯨꯈꯤꯗ꯭ꯔꯦ꯫ ꯑꯩꯈꯣꯏꯗꯤ ꯃꯣꯏꯗꯧꯅ ꯇꯧꯔꯛꯄꯗ ꯃꯤ ꯑꯍꯟꯗ ꯃꯤꯠꯅꯐꯥꯎ ꯍꯪꯀꯠꯅ ꯌꯦꯡꯕ ꯉꯝꯗꯦ꯫ ꯃꯣꯏꯗꯤ ꯍꯧꯖꯤꯛꯁꯦ ꯂꯣꯏꯔꯦ, ꯂꯣꯏꯔꯦ, ꯂꯣꯏꯔꯦ꯫ ꯍꯦ, ꯍꯦ꯫ ꯏꯃꯥ ꯍꯦꯛ ꯄꯦꯝꯃ, ꯑꯉꯥꯡ ꯑꯅꯤꯈꯛ ꯇꯥꯟꯅꯔꯨꯕ꯭ꯔꯥ? ꯀꯩꯅꯣ ꯄꯥꯕ ꯇꯧꯔꯛꯏꯁꯤꯅ? ꯑꯁ! ꯀꯔꯤ ꯇꯧꯔꯦ ꯑꯃꯨꯛ ꯅꯪꯅ? ꯀꯔꯤꯅꯣ ꯀꯣꯏꯒꯁꯤꯕꯨ ꯑꯉꯥꯡꯕ ꯁꯪꯖꯜꯂꯛꯏꯁꯤꯕꯣ? ꯍꯩ, ꯅꯣꯏꯅ ꯈꯪꯄꯣꯟꯇꯦ, ꯇꯨꯃꯤꯟ ꯂꯩꯌꯨ꯫ ꯇꯨꯄꯤꯗꯨꯒ ꯑꯅꯣꯞꯇꯨꯒ ꯀꯣ, ꯑꯍꯟꯅꯁꯨ ꯑꯣꯏꯔꯀꯥꯟꯁꯤꯗ, ꯏꯁ! ꯆꯠꯂꯨ ꯆꯣ, ꯈꯨꯅꯝꯅ ꯍꯦꯛ ꯊꯥꯖꯤꯟꯕꯣ꯫ ꯄꯥꯕ ꯑꯉꯥꯡ ꯅꯠꯇ꯭ꯔꯕꯅꯦ, ꯐꯨꯒꯦꯒ ꯈꯣꯠꯀꯦꯒ꯫ ꯇꯥꯅꯤꯡꯗꯦꯀꯣ꯫ ꯕꯨꯠꯇꯣ ꯑꯃꯗꯤ ꯂꯩꯗ ꯌꯥꯔꯣꯏꯕꯤ, ꯀꯃꯥꯏꯅ ꯇꯧꯗꯣꯏꯅꯣ? ꯀꯔꯤꯒꯤ ꯕꯨꯠꯅꯣ? ꯃꯤ ꯇꯣꯔꯅꯥꯃꯦꯟ ꯀꯨꯏꯗ꯭ꯔꯕꯅꯦ, ꯑꯗꯨ ꯍꯌꯦꯡ ꯀꯃꯥꯏꯅ ꯇꯣꯔꯅꯥꯃꯦꯟ ꯃꯆꯥ ꯃꯁꯨ ꯈꯔ ꯁꯥꯟꯅꯕꯒꯤꯔꯣ? ꯍꯥ? ꯅꯠꯇꯦ, ꯇꯣꯔꯅꯥꯃꯦꯟ ꯃꯆꯥ ꯃꯁꯨ ꯈꯔ ꯁꯥꯟꯅꯕꯒꯤꯔꯕ? ꯅꯣꯏ ꯄꯥꯕ ꯍꯣꯏ ꯇꯧꯅ ꯑꯆꯧ ꯑꯆꯧꯕ ꯀꯥꯎꯕꯁꯨ ꯅꯠꯇꯦ꯫ ꯏ, ꯄꯥꯕꯕꯨ ꯀꯔꯤ ꯇꯣꯔꯅꯥꯃꯦꯟ ꯁꯥꯟꯅꯔꯛꯏꯕ? ꯇꯣꯡꯗꯕꯤ ꯁꯥꯟꯅꯔꯛꯏꯁꯦ꯫ ꯅꯪꯒꯤ ꯁꯦꯒꯥꯏꯕ ꯑꯃ ꯂꯩꯗꯣ ꯐꯔꯕꯅꯤ꯫ ꯑꯗꯨ ꯇꯣꯡꯉ ꯑꯗꯨꯝ ꯁꯥꯟꯅꯧꯀꯣ꯫ ꯄꯥꯕ, ꯑꯩꯈꯣꯏꯗꯤ ꯈꯣꯡꯕꯤꯅꯅꯦ꯫ ꯇꯥꯏꯅꯤꯡꯗꯦ ꯄꯥꯕ, ꯑꯣꯏꯗ ꯄꯥꯗ ꯄꯪꯉꯥꯡ ꯉꯥꯡꯒꯅꯨ꯫ ꯈꯨꯖꯤꯟꯅꯅꯦ, ꯕꯨꯠ ꯑꯃ ꯂꯩꯗꯕ ꯁꯨꯡꯌꯥ ꯊꯥꯏꯅ, ꯈꯪꯉꯦꯗꯅ? ꯇꯣꯔꯅꯥꯃꯦꯟ ꯑꯝꯗ ꯕꯦꯁ ꯄ꯭ꯂꯦꯌꯔꯁꯦ ꯅꯄꯥꯅ ꯑꯗꯨꯝ ꯂꯧꯔꯤꯕꯅꯤꯅꯦ꯫ ꯅꯣꯏꯗꯤ ꯍꯧꯖꯤꯛ ꯕꯦꯁ ꯄ꯭ꯂꯦꯌꯔ ꯂꯧꯕꯁꯨ ꯉꯝꯗꯦ꯫ ꯅꯠꯇꯦ, ꯕꯣꯜ ꯁꯥꯟꯅꯩꯅꯦꯅ ꯅꯣꯏꯅ ꯁꯥꯟꯅꯩꯁꯤꯕꯨ ꯀꯃꯥꯏꯅ ꯇꯧꯔꯤꯅꯣꯕ? ꯒꯣꯜ ꯑꯃꯠꯇꯁꯨ ꯆꯜꯂꯣ ꯍꯥꯏꯕꯅꯤꯗ, ꯃꯦꯠꯆ ꯁꯥꯟꯅꯔꯤ ꯈꯨꯗꯤꯡꯒꯤ꯫ ꯒꯣꯜ ꯆꯟꯕꯁꯨ ꯉꯝꯗꯦ꯫ ꯁꯦ, ꯅꯄꯥ ꯑꯩꯈꯣꯏꯗꯤ ꯈꯣꯡꯕꯤꯒꯁꯦ ꯀꯥꯏꯈꯩ ꯁꯥꯟꯅꯔꯤꯕꯅꯤ, ꯑꯗꯨꯐꯥꯎ ꯒꯣꯜ ꯃꯉꯥ ꯃꯉꯥꯅꯤ ꯅꯄꯥ ꯑꯩꯈꯣꯏꯅ ꯆꯜꯂꯛꯏꯁꯦ꯫ ꯑꯩꯈꯣꯏꯗꯤꯅꯦ, ꯐꯥꯏꯅꯦꯜꯁꯨ ꯑꯗꯨꯝ ꯂꯧꯔꯛꯏ ꯊꯥꯏꯅ꯫ ꯁꯥꯖꯥꯎ, ꯁꯥꯖꯥꯎ ꯀꯥꯏꯔ ꯀꯥꯏꯔꯒ ꯆꯥꯔꯤꯁꯦ꯫ ꯅꯣꯏꯅ ꯍꯧꯖꯤꯛ ꯁꯥꯟꯅꯩꯅꯦꯅ ꯇꯧꯔꯤꯁꯤꯗꯤꯅꯦ, ꯌꯦꯡꯅꯤꯡꯗꯦ, ꯌꯦꯡꯅꯤꯡꯗꯦ꯫ ꯑꯁ, ꯑꯁ꯭ꯋꯥꯏꯐꯥꯎꯗ ꯉꯥꯍꯧ ꯉꯥꯍꯧ ꯆꯠꯂꯨꯈꯤꯒꯦ꯫ ꯏꯆꯥꯁꯨ ꯉꯥꯏꯔꯦ, ꯑꯩꯒꯤ ꯅꯨꯄꯤꯁꯨ ꯃꯉꯥꯏꯔꯦ꯫ ꯑꯩꯒꯤ ꯐꯤꯔꯣꯟꯁꯤꯗꯐꯥꯎ ꯏꯁꯇ꯭ꯔꯤ ꯇꯛꯄꯤꯗꯦꯕꯁꯦ꯫ ꯑꯩꯅ ꯆꯃꯣꯠ ꯆꯃꯣꯠ ꯆꯠꯄ ꯍꯥꯏꯁꯦ ꯃꯣꯏꯒꯤ ꯃꯃꯥꯏꯅꯦꯁꯦ ꯃꯣꯏ ꯈꯪꯗ꯭ꯔꯦꯕ꯫ ꯍꯦ, ꯀꯔꯤꯅꯣ ꯑꯗ? ꯍꯦꯔꯥꯒꯤ ꯑꯉꯥꯡꯁꯤꯡꯁꯦ, ꯍꯣꯏ꯫ ꯉꯥꯍꯧ ꯉꯥꯍꯧ ꯊꯣꯛꯎꯒꯦ ꯇꯧꯕꯕꯨ ꯑꯉꯥꯡ ꯇꯥꯟꯅꯕꯗ ꯗꯝꯒ ꯂꯣꯏ ꯂꯣꯏꯔꯦ꯫ ꯍꯧꯖꯤꯛꯀꯥꯟꯒꯤ ꯑꯉꯥꯡꯁꯤꯡꯁꯤꯅ ꯑꯩꯈꯣꯏꯅ ꯃꯣꯏꯗꯧꯅ ꯇꯧꯔꯛꯄꯗꯗꯤ ꯁꯦ, ꯃꯥꯃ ꯇꯥꯗ ꯀꯧꯗꯅ, ꯈꯤꯇ ꯆꯥꯒꯦ, ꯍꯦꯛꯀꯦ ꯍꯥꯏꯔꯒ ꯆꯥꯏꯕ꯫ ꯍꯨꯔꯥꯟꯗꯣꯏꯒ ꯈꯣꯠꯇꯣꯏꯒ ꯍꯧꯖꯤꯛꯀꯥꯟꯒꯤ ꯑꯉꯥꯡꯁꯤꯡꯁꯤꯅ ꯃꯤꯅ ꯃꯔꯣꯜ ꯑꯃ ꯎꯁꯤꯠꯇ꯭ꯔꯤꯕ꯫ ꯍꯦ, ꯂꯣꯏꯔꯦ, ꯂꯣꯏꯔꯦ, ꯑꯉꯥꯡ ꯇꯥꯟꯅꯕꯗ꯫ ꯃꯁꯤꯒꯤ ꯑꯉꯥꯡꯁꯤꯡꯁꯤꯒꯤ ꯃꯃꯥ ꯃꯄꯥꯁꯤꯅꯦ ꯑꯩꯅ ꯉꯛꯏꯁꯦ꯫ ꯀꯔꯤꯝꯇ ꯇꯥꯛꯄꯤ ꯇꯝꯕꯤꯗ꯭ꯔꯦ ꯑꯉꯥꯡꯁꯤꯡꯁꯤꯁꯨ꯫ ꯈꯪꯗ꯭ꯔꯦ ꯀꯔꯤꯝꯇ꯫ ꯑꯉꯥꯡ ꯍꯥꯏꯕꯁꯦ ꯆꯥꯅꯤꯡ ꯊꯛꯅꯤꯡꯕ ꯍꯥꯏꯁꯤꯗꯤ ꯃꯁꯥꯅ ꯇꯥꯕꯅꯤ꯫ ꯑꯗꯨꯕꯨ ꯃꯃꯥ ꯃꯄꯥ ꯃꯣꯏꯅ ꯇꯝꯕꯤꯒꯗꯕꯅꯦꯕ꯫ ꯃꯤꯉꯣꯟꯗꯒꯤ ꯍꯥꯏꯔꯒ ꯍꯦꯛꯀꯗꯕꯅꯦ ꯍꯥꯏꯕꯁꯦ ꯑꯉꯥꯡꯁꯤꯡꯁꯦ ꯈꯪꯍꯟꯒꯗꯕꯅꯤ꯫ ꯑꯗꯨꯕꯨ ꯇꯝꯕꯤꯗ꯭ꯔꯦꯗꯅ ꯃꯣꯏ꯫ ꯐꯖꯔꯦ꯫ ꯍꯧꯖꯤꯛꯀꯤ ꯃꯤꯔꯣꯟꯁꯤꯡꯁꯦ ꯀꯔꯣꯝ ꯊꯣꯛꯑꯒꯕ ꯈꯪꯗ꯭ꯔꯦ꯫ ꯑꯩꯕꯨ ꯈꯅꯥꯎꯁꯦ ꯏꯀꯪ ꯀꯪꯉꯤꯗ꯫ ꯍꯥꯏ, ꯃꯃꯥ! ꯇꯥꯔꯤꯕꯅꯦꯍꯦ? ꯏꯁꯤꯡ ꯒ꯭ꯂꯥꯁ ꯑꯝꯇ ꯄꯨꯊꯣꯔꯛꯎꯍꯦ꯫ ꯑꯣ, ꯁꯤꯗ ꯂꯩꯔꯦꯁꯦ ꯏꯁꯤꯡ ꯑꯗꯣ꯫ ꯅꯆꯥꯁꯤꯡꯗꯣ ꯑꯝꯇ ꯍꯧꯗꯣꯛꯎ, ꯅꯨꯡꯊꯤꯟ ꯇꯨꯝꯕ ꯐꯠꯇꯦ ꯍꯥꯏꯌꯨ꯫ ꯍꯣ, ꯉꯁꯥꯏꯗꯒꯤꯅꯦ ꯑꯩꯅꯅꯦ ꯉꯥꯡꯅꯔꯤꯁꯦ꯫ ꯑꯩꯈꯣꯏꯗꯤ ꯅꯨꯡꯊꯤꯟ ꯇꯨꯝꯕꯗꯤ ꯂꯥꯏꯔꯗꯅꯅꯦ, ꯑꯍꯤꯡ ꯇꯨꯝꯗꯈꯩ ꯐꯤ ꯁꯥꯔꯛꯏ, ꯏꯃꯨꯡ ꯄꯨꯔꯛꯏꯕꯅꯤ꯫ ꯑꯦ, ꯕꯦꯝꯃ! ꯅꯨꯡꯊꯤꯟ ꯇꯨꯝꯒꯅꯨ ꯍꯥꯏꯁꯦ ꯅꯣꯏꯁꯦ ꯌꯥꯗꯕꯅꯤꯅꯦ ꯍꯥ ꯅꯣꯏꯁꯦ꯫ ꯅꯣꯏ ꯃꯉꯥꯏꯔꯦ, ꯅꯣꯏ ꯃꯉꯥꯏꯔꯦ ꯅꯨꯡꯉꯥꯏꯔꯤꯁꯦ꯫ ꯑꯩꯈꯣꯏꯗꯤꯅꯦ, ꯅꯣꯏꯗꯧ ꯇꯧꯔꯛꯄꯗꯅꯦ, ꯁꯦ, ꯑꯍꯤꯡ ꯄꯨꯡ 12, 13 ꯐꯥꯎ ꯐꯤ ꯁꯥꯔꯛꯏꯕ꯫ ꯑꯗꯨꯒꯅꯦ, ꯅꯣꯡꯉꯥꯜꯂꯒ, ꯅꯣꯡꯉꯥꯟꯗ꯭ꯔꯤꯉꯩꯗ ꯑꯃꯨꯛ ꯍꯧꯒꯠꯂꯒ ꯂꯧ ꯀꯨꯝꯕ ꯆꯠꯂꯦ, ꯈꯪꯉꯕꯣ? ꯑꯗꯨꯁꯨꯅꯦ, ꯆꯔꯥ ꯍꯦꯜꯂꯒ ꯆꯠꯂꯤꯕ꯫ ꯃꯗꯨꯗꯁꯨ ꯅꯠꯇꯦ, ꯑꯩꯈꯣꯏꯗꯤꯅꯦ, ꯅꯣꯏꯗ ꯇꯧꯔꯛꯄꯗ ꯀꯔꯤ ꯀꯔꯤꯅꯣ ꯌꯥꯝ ꯇꯧꯔꯛꯏ꯫ ꯅꯣꯏꯁꯤ ꯍꯧꯖꯤꯛꯇꯤ ꯍꯦ ꯇꯣꯡꯉꯦ, ꯅꯣꯏꯁꯦ ꯍꯦ ꯇꯣꯡꯉꯕꯅꯤ ꯅꯣꯏ꯫ ꯅꯣꯏ ꯅꯨꯡꯉꯥꯏꯕ ꯍꯦꯟꯃꯜꯂꯤꯀꯣ ꯅꯣꯏ꯫ ꯍꯧꯒꯠꯂꯣ ꯍꯥꯏꯁꯤꯅꯤ, ꯅꯨꯡꯊꯤꯟ ꯇꯨꯝꯕꯁꯦ ꯃꯁꯥ ꯐꯠꯇꯦ ꯍꯥꯏꯕ ꯅꯣꯏ ꯈꯪꯉꯤꯕ ꯅꯠꯇ꯭ꯔꯣ? ꯅꯣꯏ ꯑꯉꯥꯡꯁꯤꯡꯁꯤꯅ ꯑꯩꯈꯣꯏꯅ ꯑꯍꯟꯅ ꯍꯥꯏꯕ ꯋꯥꯁꯦ ꯑꯃꯠꯇ ꯇꯥꯗ꯭ꯔꯤꯁꯦ ꯀꯔꯤꯒꯤꯅꯣꯕ? ꯅꯣꯏꯃꯨꯛ ꯅꯨꯡꯉꯥꯏꯕꯁꯦ ꯀꯗꯥꯏꯗꯩ ꯂꯧꯔꯨꯗꯣꯏꯅꯣ? ꯍꯦ, ꯍꯧꯒꯠꯂꯨꯅꯦ ꯍꯦ! ꯀꯔꯤꯅꯣ ꯏꯃꯥ? ꯃꯔꯛ ꯃꯔꯛꯇ ꯅꯨꯡꯗꯥꯡ ꯗ꯭ꯔꯃꯥ ꯌꯦꯡꯕꯒꯤ ꯊꯦꯡꯅ ꯑꯗ ꯇꯨꯝꯕꯗꯣ, ꯊꯦꯡꯅ ꯇꯨꯝꯊꯣꯛꯈꯤꯕꯒꯤ ꯑꯗꯨꯀꯥꯟꯗ ꯈꯛꯇꯪꯅꯤ, ꯃꯔꯛ ꯃꯔꯛꯇ ꯈꯛꯇꯪ ꯅꯠꯇ꯭ꯔꯣ ꯑꯩ ꯅꯨꯡꯊꯤꯟ ꯇꯨꯝꯃꯤꯁꯦ꯫ ꯄꯨꯡꯉꯥꯡꯗ ꯉꯥꯡꯉꯤꯕ꯫ ꯑꯗꯣ ꯑꯩꯈꯣꯏꯒꯤ ꯏꯔꯨꯖꯐꯝꯁꯦ, ꯑꯁꯤꯁꯦ ꯁꯥꯋꯔꯒ ꯑꯝꯇ ꯀꯥꯞꯊꯁꯦ, ꯐꯖꯅ ꯁꯦꯝꯕꯤꯌꯨꯗꯅ꯫ ꯁꯥꯋꯔ ꯀꯥꯏꯅ꯫ ꯑꯩꯈꯣꯏꯗꯤꯅꯦ, ꯊꯥꯏꯅ ꯄꯨꯈ꯭ꯔꯤꯗꯅꯦ, ꯊꯣꯡꯒꯥꯗ ꯏꯃꯥꯟꯅꯕꯤ ꯃꯌꯥꯝ ꯄꯨꯟꯁꯤꯜꯂꯒꯅꯦ, ꯄꯔꯦꯡ ꯄꯔꯦꯡ ꯍꯤꯞꯄꯨ ꯀꯥꯏꯅꯕꯣ, ꯅꯨꯔꯥꯕꯨ ꯅꯟꯕꯣ꯫ ꯅꯣꯏꯗꯤ ꯂꯨꯔꯨꯆꯣ ꯀꯩꯅꯣ? ꯀꯔꯤꯒꯤ ꯁꯥꯋꯔꯅꯣ? ꯑꯁꯤ ꯑꯃ ꯁꯥꯕꯤꯔꯤꯁꯦ ꯐꯔꯕꯅꯤ꯫ ꯑꯁꯤ ꯑꯃ ꯁꯥꯕꯤꯔꯤꯁꯦ ꯅꯣꯏꯗꯤ ꯈꯥꯖꯤꯟꯗꯅꯕꯨ ꯊꯝꯃꯤꯗꯅ꯫ ꯑꯁꯤꯗꯅ ꯆꯤꯡꯍꯤ ꯁꯝꯕꯥꯒ ꯂꯥꯡꯗꯅ, ꯁꯪꯕ꯭ꯔꯩ ꯃꯅꯥꯏ ꯆꯦꯡꯍꯤ ꯃꯅꯝꯒꯗꯣ ꯅꯣꯏꯗꯤ ꯈꯪꯖꯔꯝꯃꯔꯣꯏꯌꯦ ꯍꯧꯖꯤꯛꯇꯤ꯫ ꯁꯝꯄꯨ, ꯁꯝꯄꯨ, ꯁꯝꯄꯨ꯫ ꯉꯟꯇꯥꯅ ꯄꯣꯛ ꯍꯧꯔꯅꯤꯌꯦ ꯅꯀꯣꯛꯇꯣ, ꯈꯪꯉꯕ? ꯈꯔꯁꯨ ꯏꯄꯥ ꯏꯄꯨꯒꯤ ꯊꯝꯃꯝꯕꯁꯤꯡꯁꯦ ꯈꯔꯁꯨ ꯇꯧꯅꯦ ꯅꯣꯏꯕꯣ꯫ ꯊꯥꯏꯅꯒꯤ ꯁꯨꯝ ꯃꯥꯟꯅ ꯂꯩ ꯌꯥꯕ꯭ꯔꯣ? ꯀꯔꯤꯅꯣꯅꯦ? ꯊꯥꯏꯅꯒꯤ ꯍꯧꯖꯤꯛꯇꯤ ꯄꯨꯈ꯭ꯔꯤꯁꯨ ꯂꯩꯇ꯭ꯔꯦ, ꯊꯣꯡꯒꯥꯁꯨ ꯂꯩꯇ꯭ꯔꯦ, ꯍꯤꯛꯁꯨ ꯑꯃꯠꯇ ꯂꯩꯇ꯭ꯔꯦ꯫ ꯀꯥꯏꯗ ꯆꯠꯂ ꯀꯥꯏꯅꯔꯨꯁꯨ ꯍꯥꯏꯕꯅꯣ? ꯂꯩꯇ꯭ꯔꯦ, ꯍꯤꯛꯀꯗꯣ ꯑꯝꯇ ꯂꯩꯇ꯭ꯔꯦ꯫ ꯍꯦ, ꯇꯥꯅꯤꯡꯗꯦꯀꯣ? ꯌꯥꯝ ꯇꯥꯅꯤꯡꯗꯦ ꯍꯥꯏꯁꯤꯅ꯫ ꯑꯁ, ꯇꯥꯅꯤꯡꯗꯕ ꯌꯥꯔꯣꯏ, ꯌꯦꯡꯉꯣ꯫ ꯏꯃꯥ ꯍꯣꯏ ꯃꯇꯝꯗꯗꯤ ꯀꯔꯤꯅꯣ ꯍꯦ? ꯃꯁꯤꯕꯣ? ꯚꯤꯗꯤꯑꯣ ꯅꯝꯕꯤꯅꯕ ꯑꯝꯇꯕꯨ ꯂꯩꯔꯝꯃꯣꯏ ꯃꯇꯝꯗꯨꯗꯗꯤ꯫ ꯊꯥꯏꯅꯒꯤ ꯅꯦꯒꯦꯇꯤꯞꯇꯨꯗ ꯀꯥꯞꯄ ꯅꯠꯇ꯭ꯔꯣ? ꯑꯩꯈꯣꯏ ꯍꯧꯖꯤꯛ ꯃꯇꯝꯗꯤ ꯀꯌꯥ ꯐꯣꯟꯒꯤ ꯐꯣꯟ ꯉꯥꯛꯇ꯫ ꯏꯁ, ꯍꯧꯖꯤꯛꯄꯨ ꯄꯔꯦꯡ ꯁꯥꯅꯒ ꯅꯨꯔꯥ ꯅꯟꯗꯗꯅꯒ ꯂꯩꯔꯗꯤ ꯏꯔꯨꯖꯗꯅ ꯚꯥꯏꯔꯦꯜ ꯆꯠꯇꯅ ꯁꯤꯔꯅꯤ ꯍꯧꯖꯤꯛꯇꯤ꯫ ꯑꯗꯨꯅꯕꯨ ꯍꯥꯏꯕ, ꯇꯤꯟ ꯃꯆꯦꯠ ꯈꯔꯒ ꯕꯣꯔꯥꯒꯅꯗꯤ ꯈꯥꯕꯤꯔꯤꯗꯅ, ꯅꯣꯏꯗ ꯑꯥꯗ ꯆꯠꯂꯒ ꯂꯨꯔꯨ ꯆꯣꯠꯇꯤ ꯍꯥꯏꯗꯦꯗꯅ꯫ ꯑꯩꯈꯣꯏꯅ ꯋꯥꯔꯛꯄꯗꯣ, ꯕꯣꯔꯥꯗꯣ ꯍꯨꯝꯃꯒ ꯆꯠꯈꯤꯌꯦ꯫ ꯑꯩꯈꯣꯏꯅ ꯋꯥꯔꯛꯄꯗꯣ ꯑꯗꯨ ꯈꯪꯍꯜꯂꯤꯕ, ꯈꯪꯕ꯭ꯔꯥ? ꯅꯣꯏꯁꯦ ꯑꯋꯥꯕ ꯈꯪꯗ꯭ꯔꯦ, ꯅꯣꯏꯁꯦ ꯑꯋꯥꯕ ꯈꯪꯗ꯭ꯔꯦ꯫ ꯏꯃꯥ, ꯉꯥ ꯊꯣꯡꯕ ꯆꯥꯁꯤ ꯉꯁꯤꯗꯤ꯫ ꯀꯔꯤ? ꯉꯥ ꯊꯣꯡꯕ? ꯍꯥ? ꯄꯩꯁꯥ ꯂꯩꯇꯦ꯫ ꯆꯥꯗ ꯀꯨꯏꯔꯦ꯫ ꯄꯩꯁꯥ ꯂꯩꯇꯦꯀꯣ, ꯄꯩꯁꯥ ꯂꯩꯇꯦ꯫ ꯏꯃꯥ, ꯄꯩꯁꯥ ꯂꯩꯇꯦ ꯍꯥꯏꯔꯤꯁꯤꯅꯤ꯫ ꯍꯥꯏ, ꯄꯩꯁꯥ ꯂꯩꯇꯦꯀꯣ꯫ ꯂꯩꯁꯨ ꯈꯪꯉꯦ, ꯂꯩꯇꯦꯁꯨ ꯈꯪꯉꯦ, ꯑꯗꯨꯅꯕꯨ ꯍꯥꯏꯔꯤꯅꯦ꯫ ꯌꯥꯝ ꯂꯤꯛꯁꯟꯈꯤꯕ, ꯈꯔ ꯈꯔꯁꯨ ꯆꯥꯗ꯭ꯔꯗꯤ ꯀꯔꯤꯅꯣ? ꯀꯔꯤꯒꯤ ꯉꯥꯅꯣ? ꯄꯩꯁꯥꯒ ꯑꯝꯇ ꯂꯩꯇꯦ꯫ ꯍꯥ? ꯅꯣꯏ ꯆꯔꯥ ꯐꯥꯎꯗꯤ ꯍꯦꯟꯍꯟꯗꯦꯗꯅ꯫ ꯑꯩꯈꯣꯏꯗꯤꯅꯦ, ꯆꯔꯥꯁꯦ ꯅꯨꯃꯤꯠ 3ꯅꯤ ꯍꯦꯜꯂꯒꯅꯦ, 4ꯅꯤ ꯁꯨꯕ ꯅꯨꯃꯤꯠꯇ ꯂꯧ ꯀꯨꯝꯃꯒ ꯏꯁꯥꯅ ꯆꯦꯡ ꯂꯩꯖꯔꯒ ꯋꯥꯟꯖꯔꯒ ꯆꯥꯔꯛꯏꯕꯅꯤ꯫ ꯅꯣꯏ ꯆꯔꯥ ꯐꯥꯎꯗꯤ ꯍꯦꯟꯍꯟꯗꯦꯗꯅ꯫ ꯅꯣꯏ ꯆꯔꯥ ꯅꯥꯝꯃ ꯍꯦꯟꯍꯟꯕ꯭ꯔꯣ ꯑꯩꯅ? ꯅꯥꯀꯣꯡꯒ ꯄꯪꯗꯣꯔꯦ꯫ ꯊꯥꯏꯅ ꯃꯇꯝ, ꯊꯥꯏꯅ ꯃꯇꯝ ꯍꯦꯛ ꯍꯥꯏꯔꯨꯔꯒ꯫ ꯍꯣꯔꯦꯟꯗꯤ ꯑꯩꯈꯣꯏꯁꯨ ꯆꯔꯥ ꯍꯦꯜꯂꯅꯤ꯫ ꯑꯩꯈꯣꯏꯁꯨ ꯉꯥꯡꯐꯝ ꯂꯩꯅꯕ꯫ ꯀꯔꯤꯅꯣ ꯈꯪꯗ꯭ꯔꯦ꯫ ꯍꯦꯜꯂꯨ꯫ ꯍꯦꯜꯂꯒꯅꯦ ꯑꯋꯥꯕ ꯈꯪꯉꯛꯀꯗꯕꯅꯤ꯫ ꯅꯣꯏꯁꯦ ꯅꯨꯡꯉꯥꯏꯕ ꯍꯦꯟꯃꯟꯈ꯭ꯔꯦ꯫ ꯌꯥꯝ ꯁꯤꯗꯣꯔꯦ꯫ ꯏꯃꯥ, ꯏꯃꯥ, ꯋꯥꯔꯤ ꯑꯝꯇ ꯁꯥꯁꯦ꯫ ꯌꯥꯔꯦ, ꯉꯥꯏꯍꯥꯛꯇꯪ ꯃꯨꯊꯠꯂꯣ꯫ ꯍꯩ, ꯀꯔꯤꯅꯣ? ꯋꯥꯔꯤ ꯑꯝꯇ ꯁꯥꯁꯦꯕ꯫ ꯐꯅꯁꯨ ꯆꯥꯎꯔꯦ, ꯁꯤ ꯕꯦꯒꯀꯁꯦ ꯏꯟꯁꯤꯟꯖꯅ ꯊꯝꯕ ꯀꯩꯗꯧꯒꯦ? ꯑꯁ, ꯕꯦꯒꯀ ꯑꯩꯈꯣꯏꯅ ꯅꯣꯏ ꯁꯨꯝ ꯁꯦꯟꯅ ꯂꯩꯒꯗ꯭ꯔꯕ, ꯁꯨꯝ ꯆꯥꯎꯔꯕ? ꯕꯦꯒꯀ ꯊꯝꯕ ꯂꯥꯏꯔꯤ, ꯋꯥꯔꯤ ꯑꯝꯇ ꯁꯥꯁꯦ ꯍꯥꯏꯕ꯫ ꯑꯣ, ꯀꯔꯤꯅꯣ? ꯂꯥꯏꯟꯗ ꯁꯨꯝ ꯆꯠꯄꯁꯦ ꯋꯥꯕꯅ ꯁꯤꯗꯧꯔꯦ ꯍꯥꯏꯕ꯫ ꯒꯥꯔꯤ ꯃꯆꯥ ꯑꯝꯇꯗꯤ ꯂꯩꯕꯤꯌꯣ, ꯁꯦꯀꯦꯟ ꯍꯦꯟ ꯑꯣꯏꯔꯁꯨ꯫ ꯀꯔꯤ ꯒꯥꯔꯤ ꯃꯆꯥ? ꯑꯦꯛꯇꯤꯚꯥꯔ ꯀꯩꯅꯣ ꯑꯃ ꯍꯦꯛꯇ ꯁꯦꯀꯦꯟ ꯍꯦꯟ ꯑꯝꯇ ꯂꯩꯕꯤꯌꯣꯕ꯫ ꯃꯄꯥꯟꯗ ꯍꯝꯕꯔ ꯑꯌꯥꯗꯕ ꯑꯃ ꯂꯩꯔꯤꯗꯣ, ꯑꯗꯨ ꯁꯦꯝꯖꯤꯜꯂ ꯍꯦꯛ ꯊꯧ꯫ ꯀꯔꯤꯅꯣꯅꯦ? ꯑꯁ, ꯏꯃꯥ, ꯑꯣꯏꯔꯣꯏꯗꯕꯗꯣ ꯉꯥꯡꯒꯅꯨꯗ꯫ ꯆꯤꯡꯃꯩꯔꯣꯡ ꯇꯥꯅ ꯀꯅꯥꯅ, ꯁꯤ ꯈꯨꯃꯟ ꯂꯝꯄꯥꯛ ꯇꯥꯅ ꯀꯅꯥꯅ ꯁꯥꯏꯀꯜ ꯊꯧꯔꯒ ꯁꯥꯟꯅ ꯆꯠꯇꯣꯏꯅꯣ ꯍꯥꯏꯕꯅꯤꯗ꯫ ꯀꯤꯂꯣꯃꯤꯇꯔ 26, 27 ꯈꯛ ꯆꯠꯄꯩꯕꯣ? ꯌꯥꯔꯛꯑꯔꯣꯏꯁꯦ ꯈꯪꯉꯕꯅꯦ ꯑꯩꯅ ꯉꯁꯥꯏꯅ꯫ ꯅꯄꯥꯍꯣꯏꯗꯤꯅꯦ, ꯊꯥꯏꯅ ꯎꯈ꯭ꯔꯨꯜꯗ ꯆꯠꯂꯒ, ꯈꯣꯡꯅ ꯆꯠꯂꯒ ꯏꯔꯣꯏꯒ ꯆꯤꯡꯉ ꯂꯥꯛꯏꯕꯅꯤꯀꯣ꯫ ꯑꯁꯤ ꯍꯝꯕꯔ ꯑꯃ ꯂꯩꯔꯤꯁꯦ, ꯑꯁꯤ ꯁꯦꯝꯖꯤꯜꯂ ꯊꯧ꯫ ꯏꯃꯥ, ꯑꯣꯏꯔꯣꯏꯗꯕꯗꯣ ꯉꯥꯡꯅꯨ꯫ ꯕꯕꯥ ꯍꯣꯏ ꯅꯣꯏ ꯍꯧꯅꯕꯤ ꯄꯪꯍꯥꯏ ꯆꯠꯂꯛꯀꯅꯤ꯫ ꯎꯈ꯭ꯔꯨꯜ ꯇꯥꯟ ꯆꯠꯂꯒ ꯀꯅꯥꯅ, ꯏꯁ, ꯈꯣꯡ ꯆꯠꯂꯤ꯫ ꯑꯗꯨꯒ ꯇꯥꯅꯤꯡꯗꯕꯗꯣ ꯉꯥꯡꯅꯨ꯫ ꯒꯥꯔꯤ ꯑꯃ ꯂꯩꯕꯤꯗ ꯌꯥꯔꯣꯏ꯫ ꯁꯥꯟꯅ ꯆꯠꯄꯗ ꯋꯥꯏꯑꯦꯕ꯫ ꯃꯤ ꯂꯣꯏꯅ ꯒꯥꯔꯤ ꯃꯆꯥꯗꯅꯦ ꯂꯥꯛꯏꯁꯦ꯫ ꯏꯊꯟꯇꯅꯦ ꯂꯥꯏꯟꯗ ꯆꯠꯂꯒ ꯍꯧꯖꯤꯛ ꯌꯦꯡꯉꯣ꯫ ꯃꯤꯗꯤ ꯉꯁꯥꯏꯅ ꯃꯌꯨꯝ ꯌꯧꯔ ꯄꯣꯊꯥꯗꯅ ꯇꯧ ꯂꯩꯔꯝꯃꯅꯤ꯫ ꯑꯩꯗꯤ ꯌꯨꯝ ꯍꯜꯂꯛꯄꯁꯦ ꯄꯨꯡ 2-3 ꯇꯥꯔꯦꯕ ꯁꯦ꯫ ꯂꯩꯕꯤꯗ ꯌꯥꯔꯣꯏꯀꯣ, ꯏꯃꯥ꯫ ꯍꯦ, ꯍꯝꯕꯔ ꯑꯃ ꯂꯩꯗꯣ, ꯑꯗꯨ ꯁꯦꯝꯖꯤꯜꯂ ꯊꯧ꯫ ꯅꯪꯅ ꯊꯧꯒꯦ ꯑꯩꯁꯨ꯫ ꯃꯍꯩ ꯂꯝꯁꯤꯁꯤꯗ ꯁꯥꯟꯅꯔꯅꯨꯕꯨ ꯌꯥꯗꯕꯅꯤꯁꯦ꯫ ꯃꯤꯅ ꯃꯃꯥꯟꯅꯕꯁꯤꯡꯁꯤꯅ ꯍꯖꯤꯔꯥ ꯁꯨꯗꯅ ꯑꯃ ꯑꯃ ꯇꯧꯗꯅ ꯗꯨꯀꯥꯟꯕꯨ ꯐꯝꯕꯋꯣ ꯆꯠꯅꯔꯤꯕ꯫ ꯍꯖꯤꯔꯥ ꯁꯨꯕꯁꯦ ꯆꯠꯂꯗꯤ ꯅꯍꯥꯟꯅ ꯕꯣꯔꯣ ꯃꯤꯁꯇ꯭ꯔꯤꯁꯨ ꯀꯥꯔꯅꯤ꯫ ꯃꯄꯥꯍꯣꯏꯅ ꯁꯥꯟꯅꯈꯩ ꯁꯥꯟꯅꯔꯕꯅꯦ, ꯑꯣꯏꯗꯗꯅ ꯇꯥꯔ ꯂꯩꯔꯤꯁꯤꯅꯤ, ꯀꯩꯝ ꯀꯥꯟꯅꯗꯗꯅ꯫ ꯍꯧꯖꯤꯛ ꯑꯩꯅ ꯊꯥꯛꯑꯒ ꯃꯥꯅ ꯅꯨꯡꯉꯥꯏ ꯆꯥꯔꯤꯅꯤ꯫ ꯂꯩꯗ ꯌꯥꯔꯣꯏ ꯍꯥꯏꯁꯤꯅꯤ꯫ ꯀꯩꯅꯣ ꯅꯪꯅ ꯑꯃꯨꯛ ꯅꯣꯛꯇꯅ ꯇꯧꯔꯤꯁꯤꯅ? ꯅꯪ ꯀꯔꯤ ꯑꯃꯨꯛ ꯍꯥꯏꯔꯨꯔꯤꯅꯣ? ꯒꯥꯔꯤꯒꯤ ꯍꯥꯏꯔꯨꯔꯥ? ꯍꯥꯏ ꯇꯥꯕꯅꯤ ꯀꯩꯅꯣ꯫ ꯈꯣꯡ ꯁꯨꯝ ꯇꯧꯔ ꯑꯩ ꯆꯠꯂꯣꯏ ꯉꯥ ꯆꯔꯥ ꯑꯃ ꯆꯥꯁꯦ ꯍꯥꯏꯕꯕꯨ ꯆꯔꯥ ꯍꯦꯟꯕꯗ ꯌꯥꯁꯟꯅꯔꯒ ꯂꯣꯏꯁꯟꯅꯈ꯭ꯔꯦ꯫ ꯑꯗꯨ ꯅꯪ ꯒꯥꯔꯤꯗꯨ ꯀꯗꯥꯏꯗꯒꯤ ꯂꯩꯕꯤꯗꯣꯏꯕ? ꯈꯜꯂꯨꯔꯅꯨ꯫ ꯉꯥ ꯆꯔꯥ ꯑꯃ ꯆꯥꯁꯦ ꯍꯥꯏꯕꯐꯥꯎꯗ ꯑꯗꯨꯃꯥꯏꯅ ꯍꯥꯏꯔꯛꯏꯔꯣ ꯍꯥꯏꯁꯦ? ꯑꯣ, ꯆꯔꯥ ꯍꯦꯟꯅꯤ ꯍꯥꯏꯅꯔꯒ ꯌꯥꯅꯔ ꯂꯥꯛꯑꯦ ꯑꯩꯗꯤ꯫ ꯈꯤꯇꯪ ꯇꯧꯕꯒꯅꯦ, ꯑꯩꯈꯣꯏ ꯕꯥꯒ ꯑꯩꯈꯣꯏ ꯃꯥꯒꯁꯦ, ꯃꯣꯏ ꯃꯇꯝ ꯑꯁꯤꯅ ꯑꯝꯇꯣꯏꯕ ꯃꯣꯏ ꯎꯆꯦꯛ ꯃꯆꯥꯅꯅꯦ, ꯃꯄꯤꯅ ꯄꯨꯔꯛꯄ ꯉꯥꯏꯔꯒ ꯃꯌꯥ ꯂꯥꯎ ꯂꯥꯎ ꯀꯥꯊꯣꯛꯄꯗꯣ, ꯑꯗꯨꯃꯥꯏꯅꯅꯤ ꯃꯣꯏ ꯃꯄꯥ ꯃꯆꯥ ꯑꯍꯨꯝꯁꯤꯅ ꯑꯩꯅ ꯄꯨꯁꯤꯜꯂꯛꯄ ꯉꯥꯏꯔꯤꯁꯦ꯫ ꯃꯄꯥꯁꯤꯅ ꯁꯨꯔꯛꯄ ꯑꯣꯏꯔꯗꯤ ꯒꯥꯔꯤ ꯃꯆꯥꯗꯨꯁꯨ ꯂꯩꯕꯤꯕ ꯌꯥꯕ꯫ ꯑꯩꯅ ꯁꯨꯔꯒ ꯂꯣꯏ ꯉꯥꯏꯗꯅ ꯂꯩꯕ꯫ ꯃꯔꯛ ꯃꯔꯛꯇ ꯃꯤꯒꯤ ꯗꯣꯂꯥꯂꯤ ꯈꯔ ꯇꯧꯔꯒ ꯄꯩꯁꯥ ꯃꯔꯛ ꯃꯔꯛꯇꯒꯗꯤ ꯈꯔ ꯄꯨꯁꯜꯂꯛꯄ꯭ꯔꯥ? ꯃꯄꯥꯅꯦꯅ ꯇꯧꯔꯤꯁꯤꯁꯨꯅꯦ, ꯃꯕꯨꯛ ꯏꯀꯪ ꯀꯪꯈꯩ ꯁꯦꯀꯦꯟ ꯍꯦꯟꯗꯩ ꯇꯨꯄꯤ ꯑꯃ ꯎꯞꯁꯟꯈꯤꯕꯗꯒꯤ ꯊꯥꯈꯤꯗ꯭ꯔꯦ ꯇꯨꯄꯤꯁꯤꯁꯨ꯫ ꯄꯛꯏ ꯈꯪꯗꯦ, ꯄꯛꯇꯦ ꯈꯪꯗꯦ, ꯅꯨꯄꯤꯕꯨ ꯀꯣꯏꯔꯕ꯭ꯔꯥ ꯀꯔꯤꯅꯣ? ꯃꯣꯏꯁꯦ ꯉꯥꯡꯅꯕꯗꯅꯦ, ꯑꯩꯒꯤ ꯂꯤꯂꯥꯁꯦ ꯑꯝꯇ ꯂꯣꯏꯁꯟꯒꯦ꯫ ꯃꯣꯏ ꯃꯇꯝꯗꯗꯤ ꯆꯔꯥ ꯍꯦꯜꯂꯛꯏ, ꯑꯍꯤꯡ ꯇꯨꯝꯃꯛꯇꯦ, ꯑꯗꯨ ꯇꯧꯏ, ꯑꯗꯥ ꯇꯧꯏ, ꯕꯖꯥꯔꯗ ꯈꯣꯡ ꯆꯠꯂꯤꯒ, ꯒꯨꯍꯥꯇꯤꯐꯥꯎ ꯈꯣꯡ ꯆꯠꯂꯤꯒ ꯍꯥꯏꯔꯛꯏꯅꯦ꯫ ꯑꯦꯛꯇꯤꯡ ꯍꯦꯟꯖꯟꯕꯤꯁꯦ ꯑꯗꯨꯝ ꯇꯧꯋꯦ ꯍꯥꯏꯕ꯫ ꯈꯣꯏꯗꯧ ꯁꯥꯎꯅꯤꯡꯉꯦ ꯍꯥꯏꯕ꯫ ꯌꯦꯡꯉꯣ, ꯑꯣꯏꯔꯣꯏ ꯑꯗꯨ ꯑꯗꯨꯝ ꯉꯥꯡꯉꯦꯕ꯫ ꯀꯥꯟꯅꯗꯦ, ꯉꯁꯤꯗꯤꯅꯦ ꯀꯥꯎꯟꯇꯔ ꯀꯣꯏꯁꯟ ꯈꯔ ꯇꯧꯔꯁꯤ ꯂꯥꯎ꯫ ꯀꯩ ꯍꯪꯉꯨꯁꯦ ꯍꯥꯏꯅꯣ? ꯑꯁ, ꯂꯥꯎ, ꯑꯩ ꯍꯥꯏꯒꯦ ꯂꯥꯎ꯫ ꯑꯗꯣ ꯀꯩꯅꯣ ꯍꯥꯟꯅ ꯍꯥꯏꯔꯛꯑꯣ꯫ ꯑꯗꯨꯕꯨꯔꯣ? ꯌꯥꯏ, ꯍꯪꯖꯟꯁꯦ, ꯑꯗꯨ ꯍꯪꯖꯟꯁꯦ, ꯃꯣꯏ ꯀꯔꯤ ꯈꯨꯝꯃꯛꯏ ꯌꯦꯡꯁꯤ꯫ ꯏꯃꯥ! ꯀꯔꯤꯅꯣ ꯑꯃꯨꯛ ꯍꯜꯂꯛꯏꯁꯤꯅ? ꯀꯩꯗꯧꯔꯦ? ꯁꯨꯗꯦ, ꯀꯩꯅꯣꯝ ꯍꯪꯒꯦ ꯇꯧꯕꯅꯤ, ꯁꯨꯝ ꯈꯪꯅꯤꯡꯗꯅ꯫ ꯀꯔꯤꯅꯣ, ꯀꯔꯤꯅꯣ? ꯊꯥꯏꯅꯒꯤ ꯋꯥ ꯑꯃ ꯍꯪꯒꯦꯕ꯫ ꯏꯃꯥ ꯍꯣꯏ ꯊꯥꯏꯅ ꯅꯨꯡꯗꯥꯡꯗꯒ ꯂꯥꯇꯦꯟꯒ ꯄꯥꯏꯗꯅ ꯆꯠꯇꯅ ꯂꯤꯛꯀꯣꯟꯒ ꯁꯥꯟꯅꯗꯅ ꯈꯣꯠꯇꯅ ꯌꯥꯝ ꯇꯧꯋꯦ ꯍꯥꯏꯗꯣ ꯇꯧꯕ꯭ꯔꯣꯕ ꯑꯁꯦꯡꯕꯒꯤ ꯏꯃꯥ ꯍꯣꯏꯁꯨ? ꯆꯠꯂꯛꯑꯦ꯫ ꯊꯥꯏꯅꯅꯦ, ꯄꯥꯕꯨꯡꯒ ꯑꯩꯒꯁꯨ ꯂꯤꯛꯀꯣꯟ ꯁꯥꯟꯅꯕꯗ ꯈꯪꯅꯔꯛꯏꯅꯦ꯫ ꯑꯍꯤꯡ ꯆꯨꯞꯄ ꯑꯃ ꯁꯥꯟꯅꯗꯣꯏꯅꯤ ꯂꯥꯇꯦꯟꯒ ꯄꯥꯏꯔꯒ꯫ ꯅꯨꯡꯗꯥꯡꯗ? ꯅꯨꯡꯁꯤꯈ꯭ꯔꯖꯥꯠꯅꯤ ꯃꯇꯝꯗꯣ꯫ ꯍꯣꯏ꯫ ꯅꯨꯡꯗꯥꯡꯗ? ꯍꯣꯏ꯫ ꯂꯤꯛꯀꯣꯟꯁꯤ ꯅꯨꯡꯊꯤꯟꯗꯗꯤ ꯁꯥꯟꯅꯗꯕ꯭ꯔꯣ, ꯏꯃꯥ? ꯂꯤꯛꯀꯣꯟ ꯅꯨꯡꯊꯤꯟꯗ ꯁꯥꯟꯅꯗꯦ ꯏꯕꯨꯡꯉꯣ, ꯅꯨꯡꯗꯥꯡꯗꯅꯤ ꯁꯥꯟꯅꯗꯣꯏꯁꯦ꯫ ꯑꯣ, ꯑꯗꯨ ꯏꯃꯥꯗꯤ ꯌꯥꯝ ꯈꯠꯂꯤꯅ꯫ ꯑꯩꯈꯣꯏ ꯃꯇꯝꯗꯤ ꯇꯧꯖꯔꯛꯇꯦ꯫ ꯑꯩꯈꯣꯏ ꯃꯇꯝꯗꯗꯤ ꯈꯪꯕ꯭ꯔꯥ? ꯀꯔꯤ? ꯅꯨꯡꯗꯥꯡ ꯃꯄꯥꯟ ꯊꯣꯛꯀꯦ ꯌꯥꯗꯦ ꯑꯩꯈꯣꯏ ꯃꯥ ꯍꯣꯏꯅ꯫ ꯑꯩꯈꯣꯏ ꯃꯇꯝꯗꯤ ꯇꯧꯖꯔꯛꯇꯦ꯫ ꯅꯣꯏ ꯃꯇꯝꯗꯤ ꯌꯥꯝ ꯈꯠꯂꯤꯅ꯫ ꯑꯗꯨꯅꯦ, ꯈꯠꯃꯜꯂꯦ꯫ ꯅꯣꯏ ꯃꯇꯝꯒꯤ ꯖꯨꯒꯣꯠ ꯆꯥꯗꯦ, ꯏꯃꯥ꯫ ꯑꯩꯈꯣꯏ ꯍꯧꯖꯤꯛ ꯅꯨꯡꯗꯥꯡ ꯆꯠꯄ ꯌꯥꯗꯦꯗꯅ꯫ ꯆꯠꯂꯨꯅꯦ ꯍꯦ! ꯅꯣꯏ ꯍꯧꯖꯤꯛꯀꯥꯟꯒꯤ ꯇꯥꯍꯩꯗꯕ ꯄꯥꯎ ꯇꯥꯔꯤꯁꯦ ꯁꯨꯃꯥꯏꯅꯅꯦ, ꯑꯩꯈꯣꯏ ꯃꯇꯝꯗ ꯑꯃꯠꯇ ꯇꯧꯖꯔꯛꯇꯦ, ꯈꯪꯕ꯭ꯔꯥ? ꯇꯥꯁꯨ ꯇꯥꯗꯦ꯫ ꯅꯨꯡꯗꯥꯡ ꯊꯣꯛꯑꯁꯨꯅꯦ, ꯃꯤꯁꯤꯡꯁꯦ ꯌꯥꯝꯅ ꯋꯥꯈꯜ ꯇꯥꯏ꯫ ꯅꯣꯏ ꯍꯧꯖꯤꯛꯀꯥꯟ ꯑꯉꯥꯡꯁꯤꯡ ꯋꯥꯈꯜ ꯌꯥꯎꯗꯕ ꯑꯗꯨꯃꯥꯏꯅ ꯇꯧꯗꯦ ꯑꯩꯈꯣꯏ꯫ ꯍꯣꯏ, ꯋꯥꯕꯨꯗꯤ ꯋꯥꯔꯝꯅꯤꯕ꯫ ꯃꯣꯏ ꯃꯇꯝꯗꯨꯒ ꯑꯩꯈꯣꯏ ꯃꯇꯝꯁꯤꯒꯕꯨꯗꯤ ꯈꯦꯠꯅꯔꯅꯤ꯫ ꯑꯗꯨ ꯌꯥꯝ ꯍꯦꯟꯖꯟꯕ ꯑꯃ ꯌꯥꯎꯔꯦ ꯍꯥꯏꯕ, ꯋꯥꯉꯥꯡ ꯈꯨꯗꯤꯡꯒꯤꯀꯣ꯫ ꯍꯧꯖꯤꯛꯇꯤ ꯆꯥꯎꯈꯠꯂꯛꯄꯒꯤꯅꯤꯗꯅ꯫ ꯍꯥꯏꯗꯤ, ꯐꯖꯅ ꯍꯥꯏꯔꯁꯨ ꯌꯥꯕꯗꯣ ꯈꯪꯂꯥꯎ ꯈꯪꯂꯥꯎ ꯂꯥꯎꯁꯜꯂꯛꯑꯅꯤ, ꯄꯪꯆꯩꯗ ꯆꯩꯔꯛꯀꯅꯤꯕ꯫ ꯑꯗꯨꯅ ꯍꯥꯏꯁꯦ, ꯃꯣꯏ ꯃꯇꯝꯗ ꯁꯪꯒꯥꯔꯤ ꯊꯣꯛꯑꯦ, ꯑꯗꯣ ꯑꯩꯈꯣꯏꯁꯨ ꯁꯪꯒꯥꯔꯤ ꯂꯩꯇꯦ, ꯁꯪꯒꯥꯔꯤ ꯇꯣꯡꯉ ꯆꯠꯂꯣ ꯍꯥꯏꯔ꯫ ꯑꯗꯨꯒꯤ ꯃꯑꯣꯡ ꯑꯃꯗ ꯂꯩꯔꯦ ꯍꯥꯏꯕꯅꯤꯗ꯫ ꯃꯤ ꯑꯩꯈꯣꯏ ꯆꯥꯎꯈꯠꯆꯔꯛꯄꯒꯤ ꯅꯨꯡꯉꯥꯏꯖꯕꯁꯤꯕꯨ꯫ ꯑꯗꯣ ꯃꯣꯏꯒꯤ, ꯏꯃꯥ ꯍꯣꯏꯒꯤ, ꯀꯩꯅꯣꯗꯣ, ꯏꯄꯨ ꯍꯣꯏꯒꯤꯗꯨꯗꯤ ꯑꯃꯨꯛ ꯍꯦꯟꯅ ꯋꯥꯔꯝꯗꯣꯏꯅꯤ ꯏꯃꯥ ꯍꯣꯏꯗꯩꯗꯤ꯫ ꯃꯣꯏꯅ ꯑꯃꯨꯛ ꯍꯦꯟꯅ ꯑꯃꯨꯛ ꯋꯥꯔꯝꯗꯣꯏꯅꯦꯕ꯫ ꯑꯗꯩ ꯁꯨꯝ ꯁꯨꯝ ꯆꯥꯎꯈꯠꯂꯛꯑꯕꯅꯤꯅ ꯈꯔꯗꯤ ꯍꯣꯡꯉꯛꯇꯕꯅꯤ꯫ ꯊꯤ ꯊꯤ ꯉꯥꯡꯉꯛꯀꯅꯤ꯫ ꯏꯁ! ꯀꯔꯤ ꯅꯨꯡꯒꯤ ꯈꯨꯝꯃꯨꯕꯅꯣ ꯑꯩꯕꯨ? ꯂꯤꯛꯀꯣꯟ ꯁꯥꯟꯅꯩꯒ ꯀꯔꯤ ꯅꯨꯡꯒꯤ ꯍꯥꯏꯔꯨꯕꯅꯣ? ꯃꯣꯏꯅ ꯑꯣꯏꯅ ꯑꯆꯨꯝꯕ ꯁꯥꯔ ꯆꯠꯈ꯭ꯔꯦꯅꯦꯁꯦ꯫ ꯆꯨꯝꯕꯕꯨꯗꯤ ꯃꯃꯥ ꯑꯩꯅ ꯆꯨꯝꯃꯤꯕ꯫ ꯁ꯭ꯀꯨꯜ ꯍꯜꯂꯛꯄꯤꯔꯦ꯫ ꯅꯋꯥ ꯂꯧꯗꯦ, ꯄꯥꯕꯨꯡ! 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 ꯎꯔꯤꯡ ꯉꯥꯛꯇ ꯉꯥꯏꯔꯦ, ꯄꯥꯕꯨꯡ꯫ ꯅꯣꯏ ꯄꯥꯕꯁꯦ ꯎꯔꯤꯡ ꯉꯥꯛ ꯉꯥꯏꯔꯦꯅꯦ꯫ ꯏꯆꯥ ꯃꯌꯥꯝꯁꯦ ꯉꯥꯡꯅꯕꯗ ꯅꯄꯥꯁꯦ ꯎꯔꯤꯡ ꯉꯥꯛꯇ ꯉꯥꯏꯔꯦꯅꯦ꯫ ꯃꯥꯅ ꯇ꯭ꯋꯤꯟꯁ ꯅꯨꯄꯤ, ꯑꯗꯨꯒ ꯃꯥꯅ ꯇ꯭ꯋꯤꯟꯁ ꯅꯨꯄꯥ꯫ ꯀꯜꯂꯛꯄꯒꯤ ꯏꯟꯊꯔꯛꯄ ꯊꯨꯡꯉꯤ ꯀꯩꯅꯣ꯫ ꯏꯟꯊꯔꯛꯄ ꯊꯨꯡꯉꯤ꯫ ꯚꯤꯗꯤꯑꯣꯗ "ꯍꯦ ꯇꯣꯡꯉꯦ" ꯍꯥꯏꯕ ꯋꯥꯍꯩꯗꯣ ꯁꯤꯖꯤꯟꯅꯊꯣꯛꯈ꯭ꯔꯒ ꯗꯥꯏꯂꯣꯛꯇꯣ ꯀꯔꯤꯅꯣꯅ ꯑꯩꯈꯣꯏ ꯃꯥꯗ ꯐꯣꯟ ꯇꯧꯔ ꯍꯪꯉꯤ, ꯆꯥꯟꯅꯕ꯭ꯔꯥ ꯌꯦꯡꯉꯤ꯫ ꯆꯥꯟꯅꯔꯝꯃꯤꯗꯨꯗꯤ꯫ ꯑꯩ ꯈꯪꯗꯤ ꯈꯪꯕꯅꯦꯕ꯫ ꯍꯅꯨꯕꯤ ꯁꯥꯕꯅꯤꯅ ꯂꯣꯏ ꯈꯪꯉꯛꯄꯅꯤꯅꯦ꯫ ꯍꯣꯔꯦꯟꯗꯒꯤ ꯑꯩꯈꯣꯏꯁꯨ ꯆꯥ ꯍꯦꯟꯅ꯫ ꯂꯣꯏ ꯊꯥꯜꯂꯣ꯫ ꯍꯦ, ꯍꯝꯕꯔꯁꯦ, ꯑꯁꯦ ꯁꯦꯝꯖꯤꯜꯂꯒꯅꯦ, ꯑꯁꯤ ꯊꯧ꯫ ꯃꯄꯥꯅ ꯁꯥꯟꯅꯒꯩ ꯁꯥꯟꯅꯔꯒꯅꯦ, ꯀꯔꯤꯝꯇ ꯑꯣꯏ ꯉꯝꯗꯗꯅ ꯇꯥꯔ ꯂꯩꯁꯤꯅꯤ ꯍꯧꯖꯤꯛ꯫ ꯑꯩꯅ ꯊꯥꯛꯑꯒ ꯃꯥ ꯅꯨꯡꯉꯥꯏꯅ ꯂꯩꯔꯦꯕ꯫ ꯌꯦꯟ, ꯍꯦ? ꯑꯗꯨꯝ ꯇꯧꯋꯦ ꯍꯥꯏꯕ꯫ ꯈꯣꯏꯗꯧ ꯁꯥꯎꯅꯤꯡꯉꯦ ꯍꯥꯏꯕ꯫ ꯑꯗꯨ ꯀꯩ ꯍꯥꯏꯁꯦ ꯍꯥꯏꯅꯣ ꯃꯈꯥ? ꯑꯗꯨ ꯁꯥꯁꯦ꯫ ꯀꯨꯆꯨ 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 ꯑꯅ꯫ ꯍꯣꯏ, ꯑꯗꯨ ꯆꯠꯂꯒ ꯃꯅꯥꯀꯣꯡꯗ ꯖꯨ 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 ꯇꯧꯗ꯭ꯔꯕ? ꯀꯩꯕ? ꯅꯪ ꯃꯈꯣꯟ ꯀꯟꯅ ꯑꯗꯨꯕꯨꯔꯣ? ꯌꯥꯏ, ꯍꯪꯖꯟꯁꯦ, ꯑꯗꯨ ꯍꯪꯖꯟꯁꯦ, ꯃꯣꯏ ꯀꯔꯤ ꯈꯨꯝꯃꯛꯏ ꯌꯦꯡꯁꯤ꯫ ꯃꯇꯝ ꯀꯨꯏꯔꯕꯒꯤ ꯇꯨꯡ꯫ ꯍꯩꯃꯥ꯫